ꯑꯩꯒꯤ ꯅꯨꯄꯤꯗꯣ ꯅꯪꯅ ꯀꯜꯂꯛꯇꯧ ꯅꯠꯇꯦ꯫ ꯑꯩꯒꯤ ꯅꯨꯄꯤꯗꯨꯅ ꯅꯪꯉꯣꯟꯗ ꯀꯜꯂꯛꯇꯣꯏꯅꯦ꯫" ꯑꯕꯦꯝ ꯍꯧꯖꯤꯛꯇꯤ ꯖꯦꯀꯣꯕꯅ ꯍꯥꯏꯔꯤꯕ ꯑꯥꯔꯊꯗꯨ ꯒ꯭ꯌꯥꯟ ꯇꯥꯕ ꯉꯝꯂꯝꯗꯦ꯫ ꯉꯥꯏꯍꯥꯛ ꯋꯥꯔꯤ ꯁꯥꯟꯅꯔꯕ ꯃꯇꯨꯡꯗ ꯃꯌꯥꯝꯗꯨ ꯄꯨꯟꯅ ꯆꯥꯛ ꯆꯥꯃꯤꯟꯅꯔꯝꯃꯤ꯫ ꯑꯕꯦꯝꯅ ꯃꯊꯛꯇ ꯂꯩꯔꯤꯉꯩ ꯔꯣꯖꯔꯅ ꯇꯣꯟꯒ ꯂꯣꯟꯅ ꯋꯥꯔꯤ ꯁꯥꯟꯅꯔꯤꯉꯩ ꯇꯥꯟꯖꯥꯗ ꯑꯍꯜꯈꯩꯗꯤ ꯋꯥ ꯂꯣꯏꯁꯤꯟꯅꯈ꯭ꯔꯕꯅꯤ꯫ ꯑꯕꯦꯝꯁꯨ ꯔꯣꯖꯔꯒ ꯃꯈꯣꯏ ꯑꯅꯤ ꯍꯌꯦꯡꯋꯥꯏ ꯂꯨꯍꯣꯡꯒꯅꯤ ꯍꯥꯏꯕ ꯈꯛꯇꯅꯤ ꯈꯪꯕ, ꯑꯀꯨꯞꯄ ꯃꯔꯨꯑꯣꯏꯕ ꯋꯥꯐꯝꯗꯤ ꯀꯔꯤꯁꯨ ꯈꯪꯖꯕ ꯅꯠꯇꯦ꯫ ꯔꯤꯇꯥꯗꯤ ꯆꯥꯛ ꯆꯥꯔꯤ ꯍꯥꯏꯕ ꯈꯛꯇꯅꯤ, ꯃꯊ꯭ꯋꯥꯏꯗꯨ ꯅꯨꯡꯉꯥꯏꯇꯕꯅ ꯄꯤꯛ ꯊꯜꯂꯝꯃꯤ꯫ ꯂꯣꯟꯅ ꯂꯣꯟꯅ ꯃꯃꯧ ꯑꯕꯦꯝꯗꯁꯨ ꯌꯦꯡꯖꯩ꯫ ꯀꯩꯁꯨ ꯈꯪꯖꯗ꯭ꯔꯤꯕ ꯑꯕꯦꯝꯅ ꯔꯣꯖꯔꯒ ꯁꯨꯒꯠꯅꯗꯨꯅ ꯅꯣꯛꯃꯤ ꯅꯣꯛꯃꯤ ꯆꯥꯛ ꯆꯥꯔꯤꯕꯗꯨ ꯌꯦꯡꯖꯩ꯫ ꯔꯣꯖꯔꯅ ꯇꯞꯅ, "ꯁꯛꯊꯤꯕꯤ!" ꯑꯕꯦꯝꯅ, "ꯅꯪꯗꯤ ꯀꯌꯥꯝ ꯐꯖꯔꯗꯅ?" ꯔꯣꯖꯔꯅ, "ꯃꯃꯥ, ꯑꯕꯦꯝꯁꯦ ꯆꯥꯛ ꯆꯥꯗ ꯀꯨꯏꯔꯦ, ꯆꯦꯡ ꯂꯩꯇꯗꯅ꯫ ꯑꯍꯤꯡꯗ ꯆꯔꯥ ꯋꯥꯅꯕ ꯇꯤꯐꯤꯟ ꯃꯆꯥ ꯑꯃ ꯍꯥꯞꯄꯤꯈꯣ꯫" "ꯅꯪ ꯋꯥꯟꯕ꯭ꯔꯣ ꯑꯍꯤꯡꯗ?" "ꯑꯩꯈꯣꯏꯗꯤ ꯋꯥꯟꯖꯗꯕꯗꯣ꯫" "ꯑꯩꯈꯣꯏꯁꯨ ꯋꯥꯟꯖꯗꯕꯗꯣ꯫" ꯔꯤꯇꯥ ꯅꯣꯛꯂꯒ, "ꯏꯃꯧ ꯁꯅꯥ, ꯉꯥ ꯑꯇꯥꯎꯕ ꯑꯃꯒ ꯍꯥꯞꯄꯤꯔꯛꯈꯤꯒꯦ꯫" "ꯃꯃꯥ, ꯌꯥꯔꯅꯤꯌꯦ꯫" ꯔꯣꯖꯔꯅ, "ꯑꯦꯁ, ꯏꯃꯧ ꯁꯅꯥ ꯀꯥꯏꯅ ꯁꯛꯇꯥꯁꯤꯒ꯫" ꯑꯕꯦꯝꯅ, "ꯆꯥꯛꯄ꯭ꯔꯣ?" ꯂꯨꯈꯣꯏꯅ, "ꯏꯁꯨ ꯁꯅꯥ, ꯑꯦꯛꯖꯥꯝꯁꯨ ꯄꯪꯀꯨꯏ ꯀꯨꯏꯔꯝꯃꯔꯣꯏ, ꯀꯟꯅ ꯍꯣꯠꯅꯧꯀꯣ꯫" ꯑꯕꯦꯝꯅ, "ꯍꯣꯏ ꯇꯧ꯫" ꯔꯣꯖꯔꯅ, "ꯆꯠꯂꯣꯏ, ꯃꯁꯛꯁꯤꯒ ꯑꯩꯉꯣꯟꯗ ꯍꯥꯏꯔꯒ ꯌꯥꯝ ꯈꯨꯝꯖꯅꯤꯡꯕ ꯃꯥꯜꯂꯦ꯫" ꯔꯤꯇꯥꯅ, "ꯅꯨꯡꯉꯥꯏꯈꯤꯗ꯭ꯔꯦꯗ ꯁꯅꯥ꯫" ꯂꯨꯈꯣꯏꯅ, "ꯑꯅꯤꯃꯛꯇꯅꯤ ꯗꯧꯅ ꯍꯥꯏꯁꯦ꯫ ꯍꯧꯖꯤꯛ ꯅꯈꯣꯏꯅ ꯍꯩ ꯇꯝꯂꯤꯉꯩꯗ ꯂꯥꯡ ꯐꯥꯡ ꯇꯧꯕ ꯌꯥꯗꯦꯀꯣ꯫" ꯑꯕꯦꯝꯅ, "ꯗꯧ, ꯔꯣꯖꯔꯗꯤ ꯍꯧꯖꯤꯛꯀꯥꯟꯁꯦ ꯂꯥꯏꯔꯤꯛꯇ ꯊꯋꯥꯏ ꯌꯥꯎꯗ꯭ꯔꯕꯅꯤ꯫ ꯁ꯭ꯀꯨꯜꯗꯁꯨ ꯌꯥꯝꯅ ꯒ꯭ꯔꯦꯠ ꯁꯥꯕꯅꯤ꯫" "ꯉꯥ ꯃꯀꯣꯛꯁꯤꯅ ꯅꯃꯥꯏꯗꯨꯗ ꯊꯣꯝꯃꯛꯑꯗꯤ ꯁꯥꯕꯨ ꯁꯥꯗ꯭ꯔꯣ?" ꯔꯤꯇꯥꯅ, "ꯁꯅꯥ, ꯅꯪ ꯂꯝ ꯌꯥꯝ ꯍꯦꯜꯂꯕꯅꯤꯀꯣ꯫ ꯏꯃꯥ ꯂꯣꯏꯅ ꯈꯪꯉꯤ ꯏꯆꯥꯅ ꯀꯩꯗꯧꯔꯤ ꯍꯥꯏꯕ꯫" "ꯆꯥꯛꯁꯦ ꯉꯥꯏꯍꯥꯛꯇ ꯇꯨꯃꯤꯟ ꯇꯨꯃꯤꯟ ꯆꯥꯁꯦ꯫ ꯇꯥꯃꯣꯁꯦ ꯆꯥꯔꯤꯉꯩꯗ ꯋꯥ ꯆꯒꯠ ꯆꯒꯠ ꯉꯥꯡꯕ ꯌꯥꯗꯕꯅꯦ꯫" ꯖꯦꯀꯣꯕꯅ, "ꯑꯗꯨꯅ ꯑꯩꯈꯣꯏ ꯌꯨꯝꯗꯅꯤꯗꯅ, ꯁꯤꯗꯗꯤ ꯀꯥꯏꯗꯦꯗ꯫" ꯑꯕꯦꯝꯅ ꯃꯃꯥꯗ ꯑꯣꯟꯁꯤꯜꯂꯒ, "ꯏꯃꯥ, ꯇꯥꯃꯣꯁꯦ ꯃꯁꯛ ꯐꯖꯗ꯭ꯔꯥ? ꯅꯨꯄꯥꯗ ꯅꯨꯄꯥ ꯃꯥꯟꯗ꯭ꯔꯥ?" ꯔꯥꯅꯤ ꯅꯣꯛꯂꯒ, "ꯅꯕꯨꯡꯁꯦ ꯏꯀꯥꯏꯔꯅꯤꯅꯦ, ꯑꯉꯥꯎꯕꯤꯁꯤꯗꯤ꯫" ꯔꯣꯖꯔꯅ, "ꯑꯟꯇꯤ, ꯅꯆꯥꯅꯨꯄꯤꯁꯦ ꯏꯔꯥꯡ ꯌꯥꯝ ꯀꯜꯂꯕꯅꯦ, ꯈꯔ ꯋꯥꯔꯧ꯫" ꯔꯤꯇꯥꯅ, "ꯌꯦꯡꯉꯨꯅꯦ ꯃꯁꯦ꯫" ꯑꯕꯦꯝꯅ, "ꯃꯉꯣꯟꯗꯒꯤ ꯇꯥꯃꯣꯅ ꯍꯦꯟꯅ ꯐꯖꯩ ꯍꯥꯏꯕꯒꯤ ꯃꯥ ꯌꯥꯝ ꯀꯜꯂꯛꯄꯅꯦ꯫" ꯔꯣꯖꯔꯅ, "ꯐꯖꯕ ꯀꯔꯤꯅꯣ ꯈꯪꯗꯕ ꯑꯉꯥꯡꯅ ꯍꯩꯄꯥ ꯁꯥꯅꯨ꯫" ꯒꯣꯝꯇꯤꯅ, "ꯆꯥꯛꯇꯣ ꯅꯕꯨꯛ ꯊꯟꯅꯕ ꯆꯥꯈꯣꯗꯅ꯫ ꯅꯣꯏ ꯇꯥꯃꯣꯗꯤ ꯆꯥꯕꯗ ꯋꯥ ꯄꯦꯄꯥ ꯄꯦꯄꯥ ꯉꯥꯡꯕꯁꯦ ꯍꯩꯅꯗꯦ ꯍꯥꯏꯕꯅꯤ꯫" ꯔꯣꯖꯔꯅ, "ꯑꯩꯒꯤ ꯑꯕꯣꯛꯇꯤ ꯌꯥꯝ ꯈꯪꯉꯤꯅ꯫" ꯃꯌꯥꯝꯗꯨ ꯍꯔꯥꯎ ꯍꯔꯥꯎ ꯆꯥꯛ ꯆꯥꯕ ꯊꯛꯄ ꯂꯣꯏꯔꯗꯨꯅ ꯉꯥꯏꯍꯥꯛ ꯑꯃꯨꯛ ꯄꯨꯟꯅ ꯐꯝꯃꯤꯟꯅꯔꯝꯃꯤ꯫ ꯂꯨꯈꯣꯏꯅ, "ꯑꯩꯒꯤ ꯋꯥꯗꯤ ꯏꯁꯨ ꯁꯅꯥꯒꯤ ꯂꯨꯍꯣꯡꯕ ꯐꯥꯎꯗꯤ ꯌꯥꯎꯔꯝꯈꯤꯒꯦ ꯈꯜꯂꯤ꯫ ꯗꯤꯍꯦꯁꯤꯅ ꯅꯣꯡꯃ ꯅꯣꯡꯃꯒꯤ ꯁꯣꯛꯆꯤꯜꯂꯛꯄꯁꯤꯗ ꯃꯊꯥ ꯁꯥꯏ꯫" ꯔꯣꯖꯔꯅ, "ꯀꯔꯤꯅꯣ ꯇꯧ? ꯑꯩ ꯅꯨꯄꯤ ꯊꯤꯗ ꯋꯥꯠꯂꯤꯀꯣ꯫ ꯆꯥꯏꯜ ꯃꯦꯔꯤꯖꯀꯥꯗꯣ ꯆꯠꯅꯗ꯭ꯔꯦ꯫ ꯑꯗꯨꯗꯣ ꯀꯨꯏꯅ ꯍꯤꯡꯈꯤꯗꯧꯅꯦ, ꯁꯣꯟꯕꯒ ꯌꯥꯈꯤꯔꯣꯏ꯫" ꯒꯣꯝꯇꯤꯅ, "ꯏꯁꯨꯁꯤꯡꯒꯤ ꯃꯥꯡꯗ ꯃꯣꯏꯗꯧ ꯑꯗꯨꯝꯕ ꯍꯥꯏꯕꯤꯅꯨꯗ꯫ ꯍꯧꯖꯤꯛ ꯃꯈꯣꯏ ꯑꯋꯥꯕꯒꯤ ꯃꯩ ꯇꯥꯍꯟꯕ ꯌꯥꯗ꯭ꯔꯤ꯫" ꯔꯇꯟꯅ, "ꯐꯔꯦ, ꯄꯥꯕꯨꯡ, ꯏꯃꯥꯁꯦ ꯑꯩꯈꯣꯏꯁꯨ ꯍꯥꯏꯗꯣꯛꯆꯈ꯭ꯔꯒꯦ꯫" ꯔꯤꯇꯥꯅ, "ꯁꯅꯥ, ꯇꯥꯃꯣ ꯅꯈꯣꯏ ꯑꯅꯤ ꯑꯁ꯭ꯋꯥꯏꯐꯥꯎ ꯊꯤꯟꯕꯤꯔꯨꯔꯣ꯫" ꯔꯣꯖꯔꯅ, "ꯑꯣꯏ, ꯑꯉꯥꯡ, ꯄꯣꯕꯤꯔꯒꯦ ꯂꯥꯎ꯫" ꯑꯕꯦꯝꯅ, "ꯆꯠꯂꯣꯏ, ꯅꯨꯄꯤ ꯃꯥꯟꯕ꯫" "ꯁꯤꯌꯥ, ꯑꯩꯕꯨ ꯅꯨꯄꯤ ꯃꯥꯟꯕ ꯀꯥꯏ꯫ ꯑꯗꯨꯗꯤ ꯇꯥꯃꯣ ꯄꯣꯍꯜꯂꯣ꯫" "ꯋꯥꯊꯤ ꯌꯥꯝ ꯉꯥꯡꯅꯨꯀꯣ, ꯑꯩꯅ ꯁꯥꯎꯔꯛꯑꯗꯤ ꯂꯣꯏ ꯍꯥꯏꯗꯣꯛꯆꯅꯤ꯫" "ꯈꯨꯄꯥꯛ ꯆꯥꯔꯦ, ꯑꯗꯩꯗꯤ꯫" ꯑꯕꯦꯝ ꯅꯣꯛꯊꯣꯔꯛꯏ꯫ ꯄꯥꯈꯠꯄꯤꯒꯗꯧꯔꯤ꯫ ꯔꯇꯟ ꯍꯣꯏꯁꯨ ꯊꯣꯛꯈ꯭ꯔꯦ꯫ ꯖꯦꯀꯣꯕꯀ ꯔꯣꯖꯔꯒ ꯑꯕꯦꯝꯒ ꯂꯝꯕꯤꯗ ꯋꯥꯔꯤ ꯁꯥꯟꯅ ꯁꯥꯟꯅ ꯆꯠꯂꯤ꯫ ꯖꯦꯀꯣꯕꯇꯤ ꯇꯨꯃꯤꯟꯅ ꯑꯗꯨꯝ ꯂꯩ꯫ ꯑꯕꯦꯝꯒ ꯔꯣꯖꯔꯒꯗꯤ ꯃꯌꯥ ꯍꯤꯒꯠ ꯍꯤꯒꯠꯇꯅ ꯆꯠꯂꯤ꯫ ꯖꯦꯀꯣꯕꯅ, "ꯆꯥꯕꯒ ꯂꯣꯏ ꯇꯨꯝꯈꯤ ꯇꯥꯔꯦ꯫ ꯇꯨꯃꯤꯟ ꯆꯠꯂꯨꯗ ꯑꯉꯥꯡꯁꯥ꯫" ꯔꯣꯖꯔꯅ, "ꯇꯥꯃꯣ, ꯅꯣꯏ ꯌꯨꯝꯗ ꯑꯕꯦꯝ ꯄꯨꯔꯒ ꯅꯣꯡꯃ ꯆꯠꯂꯨꯁꯦ꯫" ꯖꯦꯀꯣꯕꯅ, "ꯀꯩꯗꯧꯕ?" "ꯁꯨꯝ ꯀꯣꯏꯔꯨꯁꯦꯕ꯫" "ꯍꯦꯛꯇ ꯆꯠ ꯌꯥꯕ꯭ꯔꯣ?" "ꯑꯁ, ꯑꯕꯦꯝ, ꯅꯪ ꯆꯠꯅꯤꯡꯗ꯭ꯔꯣ?" ꯑꯕꯦꯝ ꯅꯣꯛꯃꯤ ꯅꯣꯛꯃꯤ, "ꯆꯠꯅꯤꯡꯗꯦ꯫" "ꯈꯨꯄꯥꯛ ꯆꯥꯗꯣꯏꯅꯦ ꯑꯉꯥꯡꯁꯦ꯫" "ꯐꯥꯒꯤ ꯇꯧꯅꯤꯗ, ꯀꯩꯗꯧꯕꯩ ꯆꯠꯅꯤꯡꯂꯣꯏ? ꯇꯥꯃꯣ, ꯇꯣꯟꯒ ꯑꯩꯈꯣꯏ ꯃꯔꯤ ꯅꯣꯡꯃ ꯀꯣꯏꯔꯨꯁꯦ꯫" ꯖꯦꯀꯣꯕꯅ, "ꯑꯉꯥꯡ ꯁꯦꯟꯅꯕ ꯇꯜꯂꯦ꯫" ꯔꯣꯖꯔꯅ, "ꯑꯗꯨ ꯑꯣꯏꯔꯗꯤ ꯇꯣꯟꯒ ꯑꯕꯦꯝꯒ ꯑꯩꯈꯣꯏ ꯑꯍꯨꯝ ꯀꯣꯏꯔꯨꯒꯦ꯫" ꯖꯦꯀꯣꯕ ꯀꯔꯤꯃꯠꯇ ꯈꯨꯝꯂꯛꯇ꯭ꯔꯦ꯫ ꯔꯣꯖꯔꯅ, "ꯑꯁꯤꯁꯨ ꯌꯥꯅꯤꯡꯂꯝꯃꯣꯏ꯫" ꯑꯕꯦꯝꯅ, "ꯇꯥꯃꯣ, ꯑꯉꯥꯡ ꯑꯩꯈꯣꯏꯒ ꯆꯠꯄ ꯕꯣꯔꯤꯡ ꯆꯨꯔꯁꯨ ꯏꯅꯝꯃ ꯄꯣꯔꯛꯑꯁꯨ ꯌꯥꯏꯗ꯫" ꯖꯦꯀꯣꯕꯅ, "ꯅꯌꯨꯝ ꯌꯧꯔꯦ꯫ Good night." ꯑꯁ, ꯀꯩꯗꯧꯕ ꯌꯧꯔꯤꯕ ꯌꯨꯝꯅꯣ ꯈꯪꯗꯦ꯫ ꯔꯣꯖꯔ ꯅꯣꯛꯊꯣꯔꯛꯏ꯫ "ꯁꯛꯊꯤꯕꯤ ꯇꯝꯐꯥ, ꯂꯩꯍꯧꯔꯣꯅꯦ꯫" "ꯑꯣꯍꯣ, ꯂꯩꯖꯍꯧꯔꯦ, ꯅꯨꯄꯤ ꯃꯥꯟꯕ꯫ ꯇꯥꯃꯣ, ꯒꯨꯗ ꯅꯥꯏꯠ꯫" ꯑꯕꯦꯝ ꯅꯣꯛꯃꯤ ꯅꯣꯛꯃꯤ ꯆꯪꯈ꯭ꯔꯦ꯫ ꯑꯅꯤꯗꯨꯁꯨ ꯍꯜꯂꯛꯑꯦ꯫ ꯃꯈꯣꯏ ꯑꯅꯤꯗꯅꯤꯅ ꯍꯜꯂꯛꯄꯗ ꯋꯥ ꯑꯃꯠꯇ ꯉꯥꯡꯅꯔꯝꯗꯦ꯫ ꯅꯨꯃꯤꯠꯇꯨ ꯍꯧꯈ꯭ꯔꯦ꯫ ꯔꯤꯇꯥ ꯍꯣꯏꯁꯨ ꯀ꯭ꯋꯥꯇꯔꯗ ꯑꯃꯨꯛ ꯂꯣꯏꯅ ꯍꯟꯈ꯭ꯔꯦ꯫ ꯐꯣꯟꯗ ꯇꯣꯏꯅ ꯋꯥꯔꯤ ꯁꯥꯟꯅꯕꯁꯨ ꯐꯪꯗ, ꯎꯅꯕꯁꯨ ꯐꯪꯗ, ꯁ꯭ꯀꯨꯜꯗ ꯅꯠꯇꯅ ꯎꯄꯥꯏ ꯂꯩꯔꯝꯗꯦ꯫ ꯅꯨꯡꯇꯤꯒꯤ ꯍꯥꯞꯇ ꯔꯣꯖꯔ, ꯑꯕꯦꯝ, ꯇꯣꯟ ꯃꯈꯣꯏ ꯑꯍꯨꯝ ꯑꯆꯥꯄꯣꯠ ꯆꯥꯃꯤꯟꯅꯩ꯫ ꯔꯣꯀꯤ ꯍꯣꯏꯁꯨ ꯄꯨꯂꯞ ꯂꯥꯛꯏ꯫ ꯂꯤꯅ, "ꯃꯔꯨꯞꯇꯒꯤ ꯅꯨꯄꯤꯅ ꯍꯦꯟꯅ ꯂꯨꯝꯈꯤꯕꯁꯦ ꯈꯤꯇꯪꯗꯤ ꯅꯨꯡꯉꯥꯏꯇꯦ꯫" ꯔꯣꯖꯔꯅ, "ꯔꯥꯁꯤ ꯃꯌꯥꯝꯁꯦ ꯌꯦꯡꯉꯣ, ꯅꯣꯏꯗꯤ ꯍꯣꯔꯦꯟ ꯄꯨꯜꯂꯁꯨ ꯌꯥꯏ, ꯍꯌꯦꯡ ꯄꯨꯜꯂꯁꯨ ꯌꯥꯏꯌꯦ꯫ ꯇꯣꯟꯒ ꯑꯩꯒꯗꯤ ꯎꯅ ꯐꯪꯉꯤꯕꯣ?" ꯏꯔꯤꯛꯅ, "ꯁ꯭ꯀꯨꯜꯗ ꯅꯨꯡꯇꯤꯒꯤ ꯎꯅꯩꯁꯦ ꯄꯦꯟꯗꯗꯅ ꯔꯦꯁꯇꯨꯔꯦꯟꯗ ꯎꯅꯒꯦ ꯍꯥꯏꯕ꯭ꯔꯣ?" ꯃꯌꯥꯝꯗꯨ ꯍꯧꯅ ꯅꯣꯛꯊꯣꯔꯛꯏ꯫ ꯔꯣꯖꯔꯅ, "ꯀꯣꯏꯕꯒ ꯆꯠꯃꯤꯟꯅꯕꯗꯣ ꯄꯥꯝꯂꯤꯕꯅꯦ, ꯐꯪꯗꯕꯒꯤ ꯋꯥꯅꯦ꯫" ꯃꯣꯁꯦꯁꯅ, "ꯃꯕꯨꯡꯅ ꯕꯣꯗꯤꯒꯥꯔꯗ ꯑꯣꯏꯔꯒ ꯃꯆꯟ ꯀꯣꯏꯈꯥꯏꯕ ꯉꯝꯃꯤꯁꯦ ꯑꯩꯈꯣꯏ ꯕꯣꯁ ꯈꯛꯇꯅꯤ꯫" ꯔꯣꯖꯔꯅ, "ꯁꯤꯅꯦ ꯅꯩꯕ ꯅꯩꯕ ꯍꯥꯏꯁꯦ꯫" ꯂꯤꯅ, "ꯀꯥꯁꯇꯤꯡ ꯐꯥꯎꯗꯤ ꯖꯦꯝꯁ ꯕꯣꯟ ꯀꯠꯆꯥ, ꯄꯣꯂꯣꯏꯅ ꯀꯝꯗꯧꯗꯣꯏꯅꯣ ꯈꯪꯗ꯭ꯔꯦ꯫" ꯔꯣꯖꯔꯅ, "ꯄꯣꯂꯣꯏꯁꯨ ꯑꯗꯨꯝ ꯅꯩꯔꯛꯀꯅꯤ꯫" ꯏꯔꯤꯛꯅ, "ꯅꯩꯕꯗ ꯂꯩꯅꯥꯡ ꯇꯥꯕ꯭ꯔꯥ ꯏ ꯊꯣꯛꯄ꯭ꯔꯥ ꯑꯃꯗꯤ ꯁꯣꯏꯗ꯭ꯔꯦ꯫" ꯔꯣꯀꯤꯅ ꯑꯃꯨꯛ, "ꯅꯪꯒꯤ ꯄꯣꯂꯣꯏ ꯉꯥꯏꯕꯗ ꯑꯩꯈꯣꯏꯗꯤ ꯄꯥꯈꯪ ꯑꯔꯤꯕ ꯑꯣꯏꯍꯧꯗꯣꯏꯅꯦꯕꯣ, ꯅꯨꯄꯤ ꯁꯨꯡꯀꯣꯏ ꯀꯣꯏꯗꯅ꯫" ꯕꯣꯔꯤꯁꯅ, "ꯇꯨ ꯏꯟ ꯋꯥꯟꯁꯤꯗ ꯀꯅꯥꯕꯨ ꯑꯣꯏꯔꯤꯒꯕ?" ꯔꯣꯖꯔꯅ ꯑꯃꯨꯛ, "ꯑꯔꯦꯝꯕꯗ ꯅꯪ ꯂꯧꯒꯦ ꯍꯥꯏꯕ꯭ꯔꯣ?" ꯕꯣꯔꯤꯁꯅ, "ꯌꯥꯏꯌꯦ, ꯂꯧꯔꯁꯨ꯫ ꯃꯔꯨꯞꯅ ꯀꯣꯏꯔꯝꯕ ꯅꯨꯄꯤꯕꯨ ꯀꯩꯗꯧꯋꯦꯒꯦ?" ꯔꯣꯖꯔꯅ ꯑꯕꯦꯝꯗ ꯈꯨꯗꯣꯝꯕꯤ ꯊꯤꯜꯂꯒ, "ꯁꯤꯅ ꯃꯟꯗꯥ, ꯁꯤꯅ ꯀꯝꯂꯥ꯫" ꯂꯤꯅ, "ꯁꯣꯝꯅ ꯀꯥꯏꯀꯨ?" ꯔꯣꯖꯔꯅ, "ꯅꯠꯇꯦ, ꯇꯥꯇꯣꯝꯕ꯫" ꯃꯣꯁꯦꯁꯅ, "ꯄꯛꯇꯦꯕꯣ, ꯀꯕꯣꯛꯂꯩ ꯏꯅꯥꯎꯆꯥ ꯑꯣꯏꯌꯨ꯫" ꯔꯣꯀꯤꯅ, "ꯇꯣꯟ, ꯅꯣꯏ ꯇꯥꯃꯣꯗꯨ ꯅꯨꯄꯤ ꯀꯥꯏꯗꯩ ꯀꯣꯏꯒꯦ ꯈꯪꯕ꯭ꯔꯣ?" ꯑꯕꯦꯝꯅ ꯃꯔꯛ ꯁꯠꯊꯠꯂꯒ, "ꯑꯩꯒ ꯀꯣꯏꯅꯔꯤ, ꯀꯩꯗꯧꯔꯒꯦ?" ꯔꯣꯀꯤꯅ, "ꯃꯁꯥ ꯈꯪꯗꯅ ꯀꯣꯏꯅꯔꯒ ꯈꯪꯂꯛꯄ ꯅꯨꯃꯤꯠꯇ ꯕꯥꯏ ꯄꯤꯌꯦꯗꯨ ꯁꯣꯏꯗ꯭ꯔꯦ꯫" ꯑꯕꯦꯝꯅ, "ꯐꯔꯦ ꯀꯩꯅꯣ꯫" ꯇꯣꯟ ꯅꯣꯛꯂꯒ, "ꯑꯩꯈꯣꯏ ꯇꯥꯃꯣꯒꯤ ꯅꯨꯄꯤ ꯈꯪꯅꯤꯡꯕ꯭ꯔꯣ?" ꯃꯌꯥꯝꯗꯨ ꯈꯪꯅꯤꯡꯉꯦ ꯂꯣꯏꯅ ꯍꯥꯏꯔꯛꯏ꯫ ꯇꯣꯟꯁꯨ ꯅꯣꯛꯊꯣꯔꯛꯏ꯫ "ꯑꯩꯁꯨ ꯈꯪꯗꯦ ꯍꯥꯏꯒꯦ ꯇꯧꯅꯤ꯫" ꯔꯣꯖꯔꯅ, "ꯈꯥꯏꯕ ꯌꯥꯝ ꯍꯩꯔꯦꯅꯦ꯫" "ꯈꯥꯏꯕ ꯅꯠꯇꯦ, ꯑꯗꯣ ꯆꯤꯡꯅꯕ ꯑꯃꯗꯤ ꯂꯩꯌꯦ꯫" ꯔꯣꯖꯔꯅ, "ꯀꯅꯥ?" ꯅꯔꯁ ꯑꯣꯏꯕ ꯊꯣꯏꯕꯤ ꯀꯧꯕꯤ ꯑꯃꯒ ꯊꯥꯏꯅ ꯈꯪꯅꯔꯝꯕ ꯃꯥꯜꯂꯦ꯫ ꯐꯖꯅꯗꯤ ꯈꯪꯗꯦ꯫ ꯍꯥꯏꯐꯦꯠ ꯏꯃꯥꯒ ꯋꯥꯔꯤ ꯁꯥꯟꯅꯕꯗ ꯇꯥꯍꯧꯕꯅꯦ꯫ ꯅꯨꯄꯤꯗꯣ ꯑꯟꯗꯔꯒ꯭ꯔꯥꯎꯟꯒꯤ ꯃꯤꯑꯣꯏꯁꯨ ꯑꯣꯏꯈ꯭ꯔ ꯃꯥꯜꯂꯦ꯫" ꯔꯣꯖꯔꯅ, "ꯑꯔꯦ ꯙꯔꯦ, ꯅꯨꯄꯥꯅ ꯀꯃꯥꯟꯗꯣ ꯑꯣꯏꯔꯒ ꯅꯨꯄꯤꯅ ꯑꯟꯗꯔꯒ꯭ꯔꯥꯎꯟ꯫ ꯚꯦꯔꯤ ꯅꯥꯏꯁ꯫ ꯑꯗꯨꯗꯤ ꯅꯨꯡꯁꯤꯕꯅ ꯌꯦꯛꯅꯍꯜꯂꯦ ꯍꯥꯏꯗꯣ ꯇꯥꯔꯝꯃꯅꯤ ꯍꯧꯖꯤꯛꯇꯤ꯫" ꯑꯕꯦꯝꯅ, "ꯍꯩꯈ꯭ꯔꯦ, ꯈꯪꯈ꯭ꯔꯦ, ꯅꯪ ꯃꯉꯥꯏꯔꯦꯍꯦ꯫" ꯔꯣꯖꯔꯅ, "ꯏꯃꯥ ꯏꯄꯦꯝꯃ, ꯁꯥꯎꯕꯨ ꯁꯥꯎꯕ꯭ꯔꯥ ꯀꯩꯅꯣ, ꯀ꯭ꯔꯁ ꯁꯤꯊꯔꯨꯕꯒꯤ?" ꯑꯕꯦꯝꯅ, "ꯊꯥꯅꯤꯡꯗ꯭ꯔꯦ ꯑꯝꯇ꯫" ꯇꯣꯟꯅ, "ꯚꯥꯏ, ꯅꯪꯒ ꯑꯩꯒꯁꯦ ꯂꯥꯏꯕꯛ ꯌꯥꯝ ꯊꯤꯀꯣ꯫" ꯑꯕꯦꯝꯅ, "ꯑꯄꯥꯝꯕ ꯅꯨꯡꯁꯤꯖꯕ ꯅꯨꯄꯥ ꯐꯪꯂꯒ ꯀꯩꯒꯤ ꯏꯇꯥꯗꯤ ꯂꯥꯏꯕꯛ ꯊꯤꯔꯤꯕ? ꯑꯩꯅꯤ ꯂꯥꯏꯕꯛ ꯊꯤꯔꯤꯁꯦ꯫" ꯔꯣꯖꯔꯅ, "ꯑꯩꯗꯤ ꯄꯥꯝꯖꯕ ꯅꯕꯨꯡꯒ ꯀꯣꯏꯅꯕ ꯐꯪꯗ꯭ꯔꯤ ꯅꯠꯇ꯭ꯔꯅꯦ? ꯃꯁꯤ, ꯃꯁꯤ꯫" ꯑꯕꯦꯝꯅ ꯔꯣꯖꯔꯗ ꯂꯥꯝꯃꯒ ꯀꯛꯁꯤ ꯍꯠꯂꯤ꯫ ꯇꯣꯟꯁꯨ ꯑꯕꯦꯝꯒꯤ ꯈꯜꯂꯒ ꯌꯥꯝꯅ ꯅꯨꯡꯉꯥꯏꯇꯕ ꯐꯥꯎꯔꯝꯃꯤ꯫ ꯅꯨꯃꯤꯠꯇꯨ ꯍꯧꯈ꯭ꯔꯦ꯫ ꯑꯁꯨꯝꯅ ꯃꯇꯝ ꯈꯔ ꯂꯩꯔꯒ ꯖꯦꯀꯣꯕꯇꯨ ꯔꯣꯖꯔ ꯁ꯭ꯀꯨꯜꯗ ꯊꯤꯜꯂꯝꯂꯒ ꯉꯥꯏꯗꯕꯤꯗ ꯃꯌꯨꯝꯗ ꯂꯥꯛꯑꯝꯃꯤ꯫ ꯁꯨꯅꯤꯇꯥꯅ, "ꯑꯆꯧꯕ, ꯏꯆꯥ ꯂꯥꯛꯑꯦꯗꯅ꯫" ꯖꯦꯀꯣꯕ ꯃꯊ꯭ꯋꯥꯏ ꯅꯨꯡꯉꯥꯏꯇꯅ ꯐꯝꯗꯨꯅ ꯂꯩ꯫ ꯃꯗꯨ ꯎꯕꯗ ꯁꯨꯅꯤꯇꯥ ꯃꯆꯥꯒꯤ ꯃꯅꯥꯛꯇ ꯐꯝꯃꯤ꯫ "ꯑꯆꯧꯕ, ꯀꯩꯗꯧꯔꯒꯦ?" ꯖꯦꯀꯣꯕ ꯉꯥꯏꯍꯥꯛ ꯇꯨꯃꯤꯟꯅ ꯂꯩ, ꯑꯗꯨꯒ ꯇꯞꯅ, "ꯏꯃꯥ, ꯑꯩꯅ ꯇꯧꯔꯤꯕ ꯊꯕꯛ ꯑꯁꯤꯕꯨ ꯌꯥꯝꯅ ꯐꯖꯗꯕ, ꯂꯨꯗꯕ ꯊꯕꯛꯅꯤ ꯈꯟꯅꯈꯤꯔꯣꯏꯗ꯭ꯔꯥ?" ꯃꯆꯥꯅ ꯋꯥꯍꯩ ꯑꯃ ꯍꯥꯏꯕꯗ ꯑꯥꯔꯊ ꯆꯥꯝꯃ ꯆꯥꯝꯃ ꯈꯪꯂꯕ ꯁꯨꯅꯤꯇꯥꯅ ꯑꯁꯨꯝꯅ ꯃꯆꯥꯕꯨ ꯊꯦꯝꯖꯤꯟꯕꯤꯔꯛꯏ꯫ "ꯏꯆꯥꯅ ꯇꯧꯔꯤꯕ ꯊꯕꯛ, ꯑꯩꯈꯣꯏꯅ ꯃꯁꯤꯗ ꯌꯥꯔꯤꯕꯁꯦ ꯐꯠꯇꯕ ꯀꯔꯤꯁꯨ ꯂꯩꯇꯦ꯫ ꯃꯁꯦ ꯃꯤ ꯃꯤꯒꯤ ꯑꯄꯥꯝꯕꯅꯤ꯫ ꯁꯃꯥꯖ ꯑꯁꯤꯗ ꯆꯠꯅꯗꯦ ꯍꯥꯏꯗꯨꯅ ꯑꯩꯈꯣꯏꯕꯨ ꯌꯥꯝꯅ ꯇꯨꯀꯠꯆꯅꯈꯤꯗ꯭ꯔꯥ? ꯀꯔꯤꯒꯤꯅꯣ ꯏꯆꯥꯅ ꯍꯧꯖꯤꯛꯇꯗ ꯑꯗꯨꯛ ꯄꯨꯛꯅꯤꯡ ꯁꯣꯟꯊꯔꯛꯂꯤꯕ?" "ꯈꯪꯗꯦ ꯏꯃꯥ, ꯑꯩ ꯋꯥꯈꯜꯁꯦ ꯄꯣꯊꯥꯐꯝ ꯈꯪꯗꯦ꯫" ꯀꯔꯤꯁꯨ ꯈꯜꯂꯨꯅꯨꯁꯦ ꯏꯆꯥꯁꯤꯗꯤ꯫ ꯀꯅꯥꯅ ꯀꯩꯗꯧꯖꯔꯨꯅꯦꯒꯦ? ꯑꯩꯈꯣꯏꯅ ꯏꯆꯥꯒꯤꯗꯃꯛ ꯆꯥꯎꯅ ꯂꯦꯞꯄꯤ꯫" ꯖꯦꯀꯣꯕ ꯄꯨꯛ ꯍꯧꯒꯠꯂꯛꯏ꯫ "ꯅꯆꯥꯅꯨꯄꯤꯁꯦ ꯏꯔꯥꯡ ꯌꯥꯝ ꯇꯧꯔꯕꯅꯦ꯫ ꯏꯃꯥꯅ ꯈꯔ ꯋꯥꯔꯛꯄꯤꯌꯣ꯫ ꯑꯩ ꯋꯥ ꯌꯥꯝ ꯉꯥꯡꯅꯤꯡꯗꯦ꯫ ꯑꯁꯥꯎꯕꯅꯦ ꯍꯦꯜꯂꯛꯇꯨꯅ ꯈꯨꯠ ꯁꯣꯏꯗꯅ ꯌꯥꯎꯔꯛꯀꯅꯤ꯫" ꯁꯨꯅꯤꯇꯥꯅ, "ꯍꯩꯃꯥ, ꯏꯆꯥꯅ ꯀꯅꯥꯗ ꯀꯔꯤ ꯂꯥꯜꯂꯨꯔꯒꯦ?" "ꯑꯣ, ꯅꯨꯄꯥ ꯀꯣꯏꯔꯕꯅꯦ꯫" ꯁꯨꯅꯤꯇꯥ ꯉꯛꯅ, "ꯍꯥ? ꯅꯨꯄꯥ? ꯃꯥꯗꯤ ꯀꯥꯏꯗꯒꯤ ꯀꯅꯥꯒꯤ ꯃꯆꯥ ꯀꯣꯏꯔꯤꯕ?" "ꯃꯈꯣꯏꯅ ꯇꯧꯕ ꯊꯕꯛꯄꯨ ꯑꯩꯅ ꯀꯩꯗꯧꯕꯩ ꯈꯪꯉꯣꯏ? ꯔꯣꯖꯔꯒ ꯈꯪꯅꯔꯤꯕꯅꯦ꯫" "ꯑꯆꯧꯕ, ꯅꯍꯥ ꯑꯣꯏꯔꯤ ꯇꯧꯔꯤꯅꯤ, ꯆꯥꯎꯔꯛꯂꯒ ꯒ꯭ꯌꯥꯟ ꯇꯥꯖꯅꯤꯗ꯫" "ꯃꯥꯅ ꯄꯥꯝꯖꯔꯤꯕ ꯅꯨꯄꯥꯗꯣ ꯍꯌꯦꯡꯋꯥꯏ ꯂꯧꯕꯤꯗꯧ ꯑꯣꯏꯔꯗꯤ ꯂꯨꯍꯣꯡꯕꯤꯒꯦ꯫ ꯑꯗꯨꯒ ꯏꯃꯥ, ꯔꯣꯖꯔꯗꯤ ꯃꯥꯒꯤ ꯃꯇꯥꯔꯣꯏ ꯑꯕꯦꯝꯒ ꯊꯥꯏꯅꯗꯒꯤ ꯑꯍꯜ ꯃꯁꯦꯟ ꯀꯟꯗꯤꯁꯟ ꯑꯃꯗꯒꯤ ꯍꯥꯏꯅ ꯁꯤꯡꯅꯈ꯭ꯔꯕꯅꯦ꯫ ꯃꯁꯤ ꯑꯉꯥꯡꯁꯦ ꯏꯔꯥꯡ ꯌꯥꯝ ꯄꯥꯝꯃꯦ, ꯒ꯭ꯌꯥꯟ ꯌꯥꯝ ꯇꯥꯗꯦ꯫ ꯀꯣꯟꯅ ꯃꯥ ꯅꯤꯡꯉꯝꯗꯕꯅ ꯊꯜꯂꯀꯥꯟꯗ ꯃꯃꯤꯠꯇꯒꯤ ꯃꯄꯤ ꯆꯗꯨꯝ ꯆꯗꯨꯝ ꯇꯥꯗꯧꯔꯤꯕꯅꯦ꯫" "ꯍꯩꯃꯥ, ꯃꯥꯗꯤ ꯈꯪꯗ ꯖꯥꯠꯂꯥ?" "ꯀꯔꯤꯒꯤ ꯈꯪꯗꯅꯤ? ꯈꯪꯅ ꯈꯪꯅ ꯅꯨꯡꯁꯤꯅꯩꯅꯦ, ꯆꯩ ꯅꯤꯔꯤꯅꯦ, ꯇꯞ ꯇꯥꯏ ꯐꯨꯔ ꯐꯗꯧꯅꯦ꯫" "ꯍꯩ ꯍꯩ, ꯏꯃꯥ ꯇꯞꯅ ꯏꯪꯅ ꯊꯦꯝꯒꯦ, ꯅꯪ ꯍꯧꯅꯕꯤꯗꯣ ꯇꯧꯔꯛꯀꯅꯨ꯫" "ꯇꯞꯅ ꯏꯪꯅ ꯊꯦꯝꯂꯁꯨ ꯌꯥꯔꯔꯣꯏ꯫ ꯏꯃꯨꯡꯗꯨꯗ ꯃꯧ ꯑꯣꯏꯕ ꯁꯨꯛꯐꯪ ꯐꯪꯂꯣꯏ, ꯆꯥꯎꯊꯣꯛꯅ ꯍꯥꯏꯕꯤꯒꯦ꯫" ꯁꯨꯅꯤꯇꯥ ꯃꯊꯥ ꯁꯥꯔꯝꯃꯤ꯫ "ꯀꯔꯝꯅ ꯇꯧꯔꯤꯁꯤꯗꯤ? ꯏꯃꯥꯗꯤ ꯃꯈꯣꯏ ꯑꯅꯤ ꯆꯨꯝꯅ ꯁꯨꯝ ꯇꯤꯟꯅꯖꯔꯤꯕꯣꯏ ꯅꯤꯡꯂꯨꯔꯦ꯫" "ꯍꯧꯖꯤꯛ ꯃꯇꯝꯁꯦ ꯏꯃꯥ, ꯐꯅ ꯈꯟꯕ ꯁꯨꯡꯌꯥ ꯌꯥꯗ꯭ꯔꯕꯅꯦ꯫ ꯐꯔꯣꯏꯗꯕ ꯑꯣꯏꯔꯕꯗꯤ ꯃꯥꯁꯨ ꯅꯨꯄꯤꯒꯤ ꯑꯥꯁ꯭ꯔꯝꯗ ꯊꯝꯈ꯭ꯔ ꯂꯣꯏꯔꯦ꯫" "ꯍꯩ, ꯅꯪꯒꯤ ꯍꯧꯅꯕꯤ ꯑꯔꯣꯏꯕꯤ ꯐꯤꯔꯦꯞꯇꯣ ꯂꯧꯔꯛꯈꯤꯅꯨ꯫ ꯏꯃꯥ ꯊꯦꯝꯒꯦ ꯍꯥꯏꯔꯦꯗꯅ꯫" "ꯃꯥꯅ ꯃꯔꯝ ꯑꯣꯏꯔꯒ ꯑꯩ ꯍꯟꯗꯛꯁꯦ ꯇꯦꯟꯁꯟ ꯌꯥꯝ ꯂꯩꯍꯜꯂꯦ꯫ ꯅꯨꯄꯥ ꯍꯥꯏꯁꯤꯗꯤ ꯅꯨꯄꯥꯅꯤ, ꯃꯥꯡꯖꯕ ꯀꯔꯤꯁꯨ ꯂꯩꯇꯦ꯫ ꯃꯥꯅ ꯍꯧꯖꯤꯛ ꯔꯣꯖꯔꯅ ꯃꯥꯕꯨ ꯅꯨꯡꯁꯤꯕꯤꯔꯦ ꯀꯥꯏꯅ ꯈꯟꯖꯩꯗꯣ, ꯌꯦꯡꯉꯨ ꯏꯃꯥ, ꯆꯥꯎꯊꯣꯛꯅ ꯍꯥꯏꯕꯤꯒꯦ꯫ ꯔꯣꯖꯔꯅ ꯃꯈꯣꯏ ꯏꯃꯨꯡ ꯑꯅꯤꯒꯤ ꯋꯥꯔꯤꯗꯣ ꯍꯦꯛ ꯈꯪꯂꯛꯄ ꯃꯤꯀꯨꯞꯇ ꯑꯩꯈꯣꯏ ꯇꯣꯟ ꯍꯨꯟꯗꯣꯛꯄꯤꯔꯝꯂꯒ ꯃꯇꯥꯔꯣꯏ ꯑꯕꯦꯝ ꯂꯧꯗ꯭ꯔꯕ ꯑꯩ ꯖꯦꯀꯣꯕ ꯅꯠꯇ꯭ꯔꯦ꯫" ꯖꯦꯀꯣꯕ ꯑꯗꯨ ꯍꯥꯏꯔꯝꯂꯒ ꯊꯣꯛꯈ꯭ꯔꯦ꯫ ꯁꯨꯅꯤꯇꯥꯁꯨ ꯃꯆꯥꯅ ꯁꯥꯎꯔꯒ ꯆꯠꯈꯤꯕꯗꯨ ꯌꯦꯡꯖꯍꯧꯏ꯫ "ꯏꯁ, ꯀꯔꯤꯅꯣ ꯏꯃꯥꯒꯤ ꯏꯕꯦꯝꯃ, ꯅꯪꯅ ꯇꯧꯔꯝꯃꯤꯕ ꯃꯇꯧ ꯑꯁꯤꯕꯣ? ꯏꯃꯥꯗꯤ ꯃꯪꯒ ꯆꯞ ꯃꯥꯟꯅꯔꯦ꯫" ꯖꯦꯀꯣꯕ ꯒꯥꯔꯤꯗꯨ ꯊꯧꯅ ꯊꯧꯅ ꯈꯨꯗꯥꯡ ꯘꯔꯤꯗꯨ ꯌꯦꯡꯖꯩ꯫ ꯄꯨꯡꯁꯨ ꯉꯥꯏꯍꯥꯛ ꯉꯟꯕꯗꯨꯗ ꯃꯐꯝ ꯑꯃꯗ ꯆꯠꯂꯝꯃꯤ꯫ ꯉꯥꯏꯍꯥꯛꯀꯤ ꯃꯇꯨꯡ ꯑꯥꯁ꯭ꯔꯝ ꯌꯧꯔꯗꯨꯅ ꯒꯦꯠ ꯑꯗꯨ ꯊꯤꯜꯂꯝꯃꯤ꯫ ꯅꯨꯄꯤ ꯑꯃꯅ ꯒꯦꯠꯇꯨ ꯍꯥꯡꯗꯣꯔꯛꯏ꯫ "ꯁꯔ ꯖꯦꯀꯣꯕ ꯅꯠꯇ꯭ꯔꯣ?" "ꯑꯧ, ꯃꯥꯅꯦ꯫ ꯊꯣꯏꯕꯤ ꯑꯝꯇ ꯎꯅꯖꯒꯦ꯫" ꯅꯨꯄꯤ ꯑꯗꯨꯅ, "ꯃꯍꯥꯛꯇꯤ ꯊꯥ ꯑꯃꯒꯤ ꯃꯃꯥꯡꯗꯒꯤ ꯆꯠꯈ꯭ꯔꯦ꯫" ꯋꯥꯍꯩꯗꯨ ꯇꯥꯕꯗ ꯖꯦꯀꯣꯕ ꯑꯉꯛꯄ ꯐꯥꯎꯔꯝꯃꯤ꯫ "ꯀꯔꯤ? ꯊꯣꯏꯕꯤ ꯆꯠꯈ꯭ꯔꯦ ꯍꯥꯏꯕ? ꯀꯅꯥꯅ ꯂꯧꯕ ꯂꯥꯛꯀꯦ?" "ꯃꯍꯥꯛꯀꯤ ꯑꯄꯣꯛꯄꯤ ꯃꯃꯥꯅ ꯂꯧꯕ ꯂꯥꯛꯄꯅꯤ꯫" "ꯑꯣ, ꯐꯔꯦ, ꯑꯗꯨꯗꯤ ꯑꯩ ꯑꯃꯨꯛ ꯆꯠꯂꯨꯈꯤꯒꯦ꯫" ꯎꯄꯥꯏ ꯂꯩꯇ꯭ꯔꯕ ꯖꯦꯀꯣꯕꯇꯨ ꯒꯥꯔꯤꯗ ꯀꯥꯈꯠꯂꯒ ꯍꯧꯈꯤꯕ ꯊꯧꯗꯣꯛ ꯈꯔ ꯅꯤꯡꯁꯤꯡꯂꯒ ꯃꯪꯗꯨꯅ ꯂꯩ꯫ ꯑꯍꯥꯟꯕ ꯅꯨꯡꯁꯤꯖꯈꯤꯕ ꯊꯣꯏꯕꯤꯕꯨ ꯍꯦꯛꯇ ꯀꯥꯎꯊꯣꯛꯄ ꯍꯥꯏꯕꯁꯤ ꯑꯔꯥꯏꯕ ꯅꯠꯇꯦ꯫ ꯃꯍꯥꯛꯅ ꯂꯧꯈꯤꯕ ꯈꯣꯡꯊꯥꯡ ꯀꯌꯥ ꯑꯗꯨꯁꯨ ꯅꯤꯡꯁꯤꯡꯂꯛꯏ꯫ ꯌꯦꯡꯂꯨ ꯎꯔꯨ ꯈꯨꯗꯤꯡ ꯖꯦꯀꯣꯕꯇꯨ ꯃꯀꯣꯛ ꯄꯨꯕ ꯉꯝꯗ꯭ꯔꯗꯨꯅ ꯆꯨꯔꯨꯞ ꯃꯆꯩ ꯑꯃ ꯂꯧꯊꯣꯛꯑꯒ ꯊꯛꯄ ꯍꯧꯔꯛꯏ꯫ "ꯊꯣꯏꯕꯤ, ꯉꯁꯤꯐꯥꯎ ꯑꯩ ꯅꯪꯕꯨ ꯀꯥꯎꯕ ꯉꯝꯗ꯭ꯔꯤꯌꯦ꯫ ꯐꯅ ꯀꯟꯅꯗꯤ ꯍꯣꯠꯅꯕꯅꯤ, ꯑꯗꯨꯕꯨ ꯊꯃꯣꯏ ꯑꯁꯦ ꯄꯨꯕ ꯉꯝꯂꯛꯇ꯭ꯔꯕ ꯃꯇꯝꯗ ꯅꯪꯒꯤ ꯅꯥꯛꯇ ꯂꯥꯛꯇꯨꯅ ꯅꯪꯒꯤ ꯋꯥꯍꯩ ꯀꯌꯥ ꯇꯥꯅꯤꯡꯕꯅꯤ꯫ ꯑꯩ ꯈꯪꯉꯦ, ꯑꯣꯏꯔꯣꯏꯗꯕ ꯈꯣꯡꯊꯥꯡ ꯑꯃꯗ ꯑꯩ ꯂꯦꯞꯄꯨꯔꯦ꯫ ꯑꯗꯨꯕꯨ ꯊꯣꯏꯕꯤ, ꯊꯃꯣꯏ ꯑꯁꯤꯅꯗꯤ ꯅꯪꯕꯨ ꯅꯨꯡꯁꯤꯒꯅꯨ ꯍꯥꯏꯕ ꯌꯥꯗꯤꯌꯦ꯫ ꯅꯪꯉꯣꯟꯗꯒꯤ ꯇꯝꯈꯤꯕ ꯅꯨꯡꯁꯤꯕꯁꯦ ꯑꯇꯣꯞꯄꯗ ꯊꯩꯈ꯭ꯔꯦ꯫" ꯋꯥꯈꯜ ꯈꯟꯅ ꯈꯟꯅ ꯖꯦꯀꯣꯕ ꯒꯥꯔꯤꯗꯨ ꯊꯧꯔꯝꯃꯤ꯫ ꯒꯥꯔꯤꯗꯨ ꯊꯧꯅ ꯊꯧꯅ ꯑꯃꯨꯛꯁꯨ ꯈꯟꯖꯩ꯫ "ꯑꯁꯦꯡꯕꯒꯤ ꯃꯃꯥꯅ ꯄꯨꯈ꯭ꯔꯖꯥꯠꯂꯥ? ꯅꯠꯇ꯭ꯔꯒ?" ꯍꯥꯟꯅꯒꯤ ꯅꯝꯕꯔ ꯑꯗꯨꯗ ꯀꯣꯜ ꯇꯧꯖꯩ, ꯑꯗꯨꯕꯨ ꯁ꯭ꯋꯤꯆ ꯑꯣꯐ ꯍꯥꯏꯔꯛꯏ꯫ ꯎꯄꯥꯏ ꯂꯩꯇꯦ, ꯖꯦꯀꯣꯕ ꯁ꯭ꯀꯨꯜ ꯂꯣꯝꯗ ꯑꯣꯏꯅ ꯂꯥꯛꯇꯨꯅ ꯔꯣꯖꯔꯕꯨ ꯁꯪꯂꯝꯃꯤ꯫ ꯉꯥꯏꯍꯥꯛꯀꯤ ꯃꯇꯨꯡ ꯁ꯭ꯀꯨꯜ ꯁꯨꯇꯤ ꯑꯣꯏꯔꯗꯨꯅ ꯃꯍꯩ ꯃꯍꯩ ꯊꯣꯔꯛꯏ꯫ ꯔꯣꯖꯔ, ꯑꯕꯦꯝ, ꯇꯣꯟ ꯃꯈꯣꯏ ꯑꯍꯨꯝ ꯃꯌꯥ ꯍꯤꯒꯠꯂꯒ ꯊꯣꯔꯛꯄꯗꯨ ꯖꯦꯀꯣꯕ ꯎꯁꯤꯟꯅꯗ ꯁꯥꯔꯝꯃꯤ꯫ ꯇꯣꯟ ꯄ꯭ꯔꯞ ꯄ꯭ꯔꯞ ꯖꯦꯀꯣꯕꯀꯤ ꯃꯅꯥꯛꯇ ꯂꯥꯛꯏ꯫ ꯇꯥꯃꯣ꯫ ꯀꯩꯗꯧꯔꯦ? ꯑꯩꯅ ꯉꯔꯥꯡ ꯐꯣꯟ ꯇꯧꯕꯗꯣ ꯄꯥꯏꯔꯛꯇ꯭ꯔꯤ ꯀꯩꯒꯤꯅꯣ? ꯑꯩ ꯏꯔꯨꯖꯔꯨꯕꯗ ꯇꯥꯍꯧꯗ꯭ꯔꯦ꯫ ꯀꯣꯜ ꯕꯦꯛ ꯇꯧꯔꯛꯏꯗꯨꯗꯤ ꯅꯪꯁꯨ ꯑꯗꯨꯝ ꯄꯥꯏꯔꯛꯇ꯭ꯔꯦ꯫ ꯑꯩꯗꯤ ꯁ꯭ꯀꯨꯜ ꯆꯠꯂꯕ, ꯑꯗꯨꯒꯤꯅꯦ꯫ ꯑꯗꯣ ꯀꯩꯗꯧꯔꯒꯦ? ꯍꯣꯔꯦꯟ ꯌꯨꯝ ꯌꯧꯔꯒ ꯐꯣꯟ ꯇꯧꯔꯛꯀꯦ, ꯑꯗꯨꯒ ꯍꯥꯏꯔꯒꯦ, ꯁ꯭ꯋꯥꯏꯗ ꯐꯔꯛ ꯇꯥꯔꯅꯤ꯫ ꯍꯣꯏ, ꯍꯣꯏ꯫ ꯇꯣꯟ ꯃꯁꯥꯒꯤ ꯕꯁꯇ ꯇꯣꯡꯂꯨꯅꯕ ꯆꯠꯈ꯭ꯔꯦ꯫ ꯔꯣꯖꯔꯁꯨ ꯒꯥꯔꯤꯗ ꯀꯥꯈꯠꯂꯛꯏ꯫ ꯀꯩ ꯋꯥꯔꯤꯅꯣ ꯇꯥꯃꯣ, ꯅꯕꯨꯡ ꯅꯆꯟ ꯁꯥꯟꯅꯩꯗꯣ? ꯅꯨꯡꯁꯤ ꯋꯥꯔꯤ꯫ ꯑꯣ, ꯐꯩꯌꯦ, ꯐꯩꯌꯦ꯫ ꯏꯆꯜ ꯂꯩꯖꯗꯕ ꯑꯩꯈꯣꯏꯗꯤ ꯑꯣꯟꯊꯣꯛꯅ ꯀꯜꯂꯛꯈ꯭ꯔꯦ꯫ ꯖꯦꯀꯣꯕ ꯀꯔꯤꯃꯠꯇ ꯃꯈꯥ ꯇꯥꯔꯨꯗ꯭ꯔꯦ꯫ ꯉꯥꯏꯍꯥꯛꯀꯤ ꯃꯇꯨꯡ ꯃꯌꯨꯝ ꯌꯧꯔꯛꯏ꯫ ꯇꯣꯟꯁꯨ ꯇꯍꯥ ꯇꯍꯥ ꯐꯣꯟꯗꯣ ꯄꯥꯏꯈꯠꯂꯒ ꯀꯣꯜ ꯇꯧꯖꯩ꯫ ꯖꯦꯀꯣꯕꯅ, ꯇꯣꯟ, ꯀꯩꯗꯧꯔꯦ? ꯇꯥꯃꯣ꯫ ꯇꯟꯖꯥꯗꯨꯗ ꯁꯨꯅꯤꯇꯥꯅ ꯐꯣꯟꯗꯣ ꯇꯥꯛ ꯃꯨꯜꯂꯒ, "ꯅꯪ ꯐꯣꯟ ꯄꯥꯏꯕ ꯌꯥꯔꯔꯣꯏ, ꯅꯪ ꯂꯝ ꯌꯥꯝꯅ ꯍꯦꯜꯂꯦꯀꯣ꯫" ꯖꯦꯀꯣꯕꯁꯨ ꯋꯥꯔꯤꯗꯨ ꯇꯥꯔꯤꯕꯅꯤ꯫ "ꯍꯜꯂꯣ, ꯍꯜꯂꯣ꯫" ꯁꯨꯅꯤꯇꯥ ꯐꯣꯟꯗꯨ ꯊꯥꯡꯒꯠꯂꯒ, "ꯍꯜꯂꯣ꯫" "ꯀꯩꯅꯣ ꯏꯃꯥ, ꯐꯣꯟꯗꯨ ꯄꯤꯈꯣ꯫" "ꯑꯆꯧꯕ꯫" "ꯍꯥꯎ꯫" "ꯍꯩꯃꯥ, ꯏꯆꯥ ꯑꯣꯏꯔꯦ꯫ ꯑꯝꯇ ꯄꯥꯏꯍꯜꯂꯣ꯫" "ꯍꯣꯏ, ꯍꯣꯏ꯫" "ꯍꯩ, ꯅꯣꯏ ꯇꯥꯃꯣꯒ ꯋꯥꯔꯤ ꯁꯥꯟꯅꯕ ꯂꯣꯏꯔꯒ ꯐꯣꯟꯁꯤ ꯄꯤꯔꯛꯎꯀꯣ꯫" ꯃꯔꯥꯜ ꯂꯩꯔꯕꯤ ꯑꯃꯒꯨꯝ ꯇꯣꯟꯗꯨ ꯇꯞꯅ, "ꯍꯣꯏ ꯏꯃꯥ꯫" ꯁꯨꯅꯤꯇꯥꯅ, "ꯏꯆꯥꯅ ꯂꯩꯁꯥꯕꯤ ꯐꯥꯔꯛꯑꯒ ꯅꯨꯄꯥ ꯅꯍꯥ ꯀꯣꯏꯕ ꯂꯥꯡꯕꯗ ꯏꯃꯥꯅ ꯁꯥꯎꯗꯧ ꯅꯠꯇꯦ꯫ ꯏꯆꯥꯅ ꯈꯪꯅꯔꯤꯕ ꯃꯤꯁꯛꯇꯣ ꯑꯣꯏꯔꯣꯏꯗꯕꯒꯤꯅꯤ ꯏꯃꯥꯅ ꯁꯥꯎꯔꯤꯕꯁꯦ꯫" ꯁꯨꯅꯤꯇꯥ ꯑꯗꯨ ꯍꯥꯏꯔꯝꯂꯒ ꯊꯣꯛꯈ꯭ꯔꯦ꯫ ꯃꯃꯥꯒꯤ ꯋꯥꯍꯩꯗꯨꯗ ꯃꯍꯥꯛꯅ ꯔꯣꯖꯔꯒ ꯈꯪꯅꯔꯦ ꯍꯥꯏꯕ ꯈꯪꯈ꯭ꯔꯕ ꯃꯥꯜꯂꯤ ꯈꯜꯂꯨꯕꯗ ꯇꯣꯟꯗꯨ ꯄꯥꯈꯠꯄꯁꯨ ꯐꯥꯎꯔꯝꯃꯤ, ꯖꯦꯀꯣꯕ ꯀꯤꯕꯅꯤꯅ꯫ "ꯇꯥꯃꯣ꯫" "ꯀꯩꯗꯧꯔꯒꯦ? ꯏꯃꯥꯅ ꯈꯔ ꯆꯩꯕꯒꯤ ꯑꯃꯨꯛ ꯀꯞ ꯂꯩꯔꯝꯅꯤ꯫" ꯇꯣꯟ ꯇꯨꯃꯤꯟꯅ ꯂꯩ꯫ "ꯀꯩꯅꯣ ꯇꯨꯃꯤꯟꯅ ꯂꯩꯗꯨꯕꯣ? ꯅꯪꯕꯨ ꯉꯁꯥꯏ ꯋꯥ ꯈꯔ ꯍꯥꯏꯗꯧ ꯂꯩ ꯍꯥꯏꯗꯥꯏꯅꯦ?" ꯇꯣꯟ ꯇꯞꯅ, "ꯆꯦ ꯊꯣꯏꯕꯤ ꯂꯥꯛꯑꯝꯃꯦ꯫ ꯌꯨꯝꯁꯤꯗꯗꯤ ꯆꯪꯉꯛꯇꯦ꯫ ꯑꯩꯅ ꯗꯨꯀꯥꯟ ꯆꯠꯄꯗ ꯊꯦꯡꯅꯕꯅꯦ꯫" ꯖꯦꯀꯣꯕꯅ, ꯀꯩ ꯀꯩ ꯍꯥꯏꯔꯝꯒꯦ?" ꯇꯣꯟ ꯀꯞꯊꯣꯔꯛꯏ꯫ ꯖꯦꯀꯣꯕ ꯅꯨꯡꯉꯥꯏꯇꯅ, "ꯑꯣꯏ, ꯀꯩꯒꯤ ꯀꯞꯄꯤꯅꯣ?" ꯊꯣꯏꯕꯤꯅ ꯍꯥꯏꯔꯝꯕ ꯃꯌꯥꯝꯗꯨ ꯄꯥꯎ ꯇꯝꯖꯔꯝꯃꯤ꯫ ꯄꯥꯎꯗꯨ ꯇꯥꯕꯗ ꯖꯦꯀꯣꯕ ꯉꯛꯄꯗ ꯅꯠꯇꯅ, "ꯀꯔꯤ? ꯃꯥꯒꯨꯝꯕꯅ ꯑꯗꯨꯝꯅ ꯍꯥꯏꯕ ꯌꯥꯕ꯭ꯔꯥ? ꯊꯝꯃꯣ, ꯇꯥꯃꯣ ꯆꯠꯂꯨꯒꯦ꯫" "ꯇꯥꯃꯣ, ꯆꯠꯈꯤꯅꯨ꯫ ꯃꯍꯥꯛꯀ ꯂꯥꯛꯃꯤꯟꯅꯕ ꯅꯨꯄꯥ ꯃꯔꯤꯗꯣ ꯈꯨꯠꯂꯥꯏ ꯄꯥꯏꯕ ꯃꯥꯜꯂꯦ꯫" ꯋꯥꯍꯩꯗꯨꯗ ꯖꯦꯀꯣꯕꯇꯤ ꯑꯃꯨꯛꯀ ꯍꯦꯟꯅ ꯉꯛꯈ꯭ꯔꯦ꯫ "ꯑꯩꯅ ꯈꯟꯈꯤꯕ ꯋꯥꯈꯜꯁꯦ ꯍꯦꯛꯇ ꯆꯨꯝꯕꯅꯦ, ꯇꯣꯟ꯫ ꯇꯥꯃꯣꯅ ꯐꯥꯗꯣꯛꯂꯨꯕꯒꯤ ꯃꯍꯥꯛꯅ ꯆꯥꯟꯁ ꯂꯧꯈꯤꯕꯅꯦ꯫ ꯐꯩ, ꯊꯦꯡꯅꯕ ꯃꯐꯝꯗ ꯏꯈꯨꯠꯁꯤꯅ ꯀꯥꯞꯇꯨꯅ ꯍꯥꯠꯀꯅꯤ꯫"